ꯏꯃꯦꯖ ꯄꯥꯎꯗꯝ ꯌꯦꯡꯕꯤꯔꯤꯕ ꯈ꯭ꯋꯥꯏ ꯈꯤꯕꯤꯛꯄꯨ ꯎꯇꯝ ꯀꯨꯃꯥꯔ ꯅꯥꯎꯔꯦꯝꯅ ꯇꯔꯥꯝꯅ ꯑꯣꯛꯆꯕ ꯂꯣꯏꯅꯅ ꯉꯁꯤꯒꯤ ꯃꯔꯨꯑꯣꯏꯕ ꯄꯥꯎ ꯄꯤꯖꯔꯤ꯫ ꯅꯨꯃꯤꯠ 5ꯅꯤ ꯆꯠꯊꯒꯗꯕ ꯒꯥꯟ-ꯉꯥꯏ ꯊꯧꯔꯝ ꯁ꯭ꯇꯦꯠꯀꯤ ꯊꯥꯛꯇ ꯄꯥꯡꯊꯣꯛꯈ꯭ꯔꯦ꯫ ꯃꯅꯤꯄꯨꯔꯗꯁꯨ ꯁꯤꯟꯃꯤꯁꯤꯡꯒꯤ ꯖꯦꯅꯔꯦꯜ ꯁ꯭ꯇ꯭ꯔꯥꯏꯛ ꯆꯠꯊꯈ꯭ꯔꯦ꯫ ꯂꯣꯏꯅꯅ ꯌꯨꯀ꯭ꯔꯦꯅꯤꯌꯟ ꯑꯦꯌꯔꯂꯥꯏꯟꯒꯤ ꯄ꯭ꯂꯦꯟ ꯑꯃ ꯀꯥꯏꯕꯗ ꯃꯤꯑꯣꯏ 176 ꯁꯤꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯅꯨꯃꯤꯠ 5ꯅꯤ ꯆꯨꯞꯅ ꯆꯠꯊꯒꯗꯕ ꯖꯂꯤꯌꯥꯡꯔꯣꯡ ꯐꯨꯔꯨꯞꯀꯤ ꯂꯧꯔꯣꯛ ꯃꯇꯨꯡꯗ ꯄꯥꯡꯊꯣꯛꯄ ꯈ꯭ꯋꯥꯏꯗꯒꯤ ꯆꯥꯎꯕ ꯀꯨꯝꯍꯩ ꯒꯥꯟ-ꯉꯥꯏꯒꯤ ꯊꯧꯔꯝ ꯉꯁꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯅꯈ꯭ꯔꯦ꯫ ꯁ꯭ꯇꯦꯠ ꯂꯦꯚꯦꯜ ꯒꯥꯟ-ꯉꯥꯏ ꯁꯦꯂꯦꯕ꯭ꯔꯦꯁꯟ ꯀꯃꯤꯇꯤ ꯃꯅꯤꯄꯨꯔ ꯁꯤꯟꯗꯨꯅ ꯁꯒꯣꯜꯕꯟꯗ ꯂꯩꯕ ꯔꯥꯝꯖꯤ ꯀꯕꯨꯏ ꯈꯨꯟꯗ ꯒꯥꯟ-ꯉꯥꯏ ꯐꯦꯁꯇꯤꯚꯦꯜ ꯄꯥꯡꯊꯣꯛꯈꯤ꯫ ꯃꯍꯧꯁꯥꯒꯤ ꯆꯠꯅꯕꯤ ꯃꯇꯨꯡ ꯏꯟꯅ ꯃꯩꯔꯥ ꯆꯤꯡꯗꯨꯅ ꯃꯩ ꯂꯧꯔꯕ ꯃꯇꯨꯡꯗ ꯃꯩꯔꯥ ꯆꯨꯈꯠꯂꯒ ꯀꯨꯝꯍꯩ ꯑꯗꯨ ꯍꯧꯗꯣꯛꯈꯤ꯫ ꯊꯧꯔꯝ ꯑꯗꯨꯗ ꯁꯔꯨꯛ ꯌꯥꯈꯤꯕ ꯐꯣꯔꯦꯁꯠ ꯃꯤꯅꯤꯁꯇꯔ ꯇꯤ ꯑꯩꯆ ꯁ꯭ꯌꯥꯝꯀꯨꯃꯥꯔꯅ ꯍꯥꯏꯈꯤ, MLAꯅ ꯃꯆꯤꯟ ꯊꯤꯕ, ꯃꯤꯅꯤꯁꯇꯔꯅ ꯃꯆꯤꯟ ꯊꯤꯕ ꯆꯍꯤ 5 ꯈꯛꯇꯅꯤ꯫ ꯃꯤꯌꯥꯝꯅ ꯃꯆꯤꯟ ꯊꯤ ꯍꯥꯏꯔꯤꯕ MLA ꯃꯟꯇ꯭ꯔꯤꯁꯤꯡ ꯑꯗꯨ ꯆꯍꯤ 5 ꯂꯩꯔꯒ ꯁꯤꯟꯗꯣꯛꯎ꯫ ꯃꯗꯨꯗꯤ ꯅꯠꯇꯗꯨꯅ ꯄ꯭ꯂꯦꯠꯐꯣꯔꯝꯗ ꯃꯤꯌꯥꯝ ꯇꯤꯟꯕ ꯃꯐꯝꯗ MLA minister ꯄꯪꯆꯩꯗ ꯆꯩꯕꯁꯤꯗꯤ ꯇꯣꯛꯁꯤ꯫ ꯑꯣꯏꯗꯕ ꯉꯥꯡꯕ MLA ꯃꯤꯅꯤꯁꯇꯔꯁꯤꯡ ꯆꯍꯤ 5ꯒꯤ ꯃꯇꯨꯡꯗ ꯍꯣꯡꯗꯣꯛꯄ ꯌꯥꯏ ꯍꯥꯏꯅ ꯗꯦꯃꯣꯀ꯭ꯔꯦꯁꯤꯅ ꯄꯤꯔꯤ꯫ ꯃꯗꯨꯗ ꯃꯤꯌꯥꯝꯅ ꯃꯥꯗꯤ ꯐꯩ ꯐꯠꯇꯦ ꯍꯥꯏꯅ ꯉꯥꯡꯅꯕꯒꯤ ꯃꯊꯧ ꯇꯥꯗꯦ꯫ ꯃꯗꯨꯗ ꯈ꯭ꯋꯥꯏꯗꯒꯤ ꯉꯥꯡꯅꯔꯤꯕ ꯃꯤꯁꯛ ꯑꯗꯨ ꯚꯣꯠꯇ ꯁꯦꯜ ꯌꯥꯝꯅ ꯆꯥꯔꯕ ꯀꯥꯡꯕꯨ ꯑꯣꯏꯔꯝꯒꯅꯤ꯫ ꯚꯣꯠꯇ ꯂꯥꯛꯅꯕ ꯐꯥꯅꯕ ꯉꯝꯂꯝꯂꯣꯏ꯫ ꯑꯗꯨꯅ MLA ꯃꯤꯅꯤꯁꯇꯔꯁꯤꯡ ꯆꯩꯕꯤꯔꯛꯀꯅꯨ꯫ ꯑꯩꯅ ꯈ꯭ꯋꯥꯏꯗꯒꯤ ꯌꯦꯛꯅꯕꯗꯤ MLA ꯃꯤꯅꯤꯁꯇꯔꯁꯤꯡꯗ ꯆꯩꯕꯁꯤꯅꯤ꯫ ꯑꯗꯨꯅ ꯒꯥꯟ-ꯉꯥꯏꯒꯤ ꯐꯖꯕ ꯑꯁꯤ ꯗꯦꯃꯣꯀ꯭ꯔꯦꯁꯤꯗ ꯃꯃꯤ ꯇꯥꯍꯟꯁꯤ꯫ ꯐꯨꯔꯨꯞ ꯑꯃꯒꯤ ꯈ꯭ꯋꯥꯏꯗꯒꯤ ꯐꯖꯕ ꯑꯁꯤ ꯐꯨꯔꯨꯞ ꯑꯗꯨꯒꯤ ꯂꯩꯔꯤꯕ ꯂꯥꯏꯅꯤꯡ ꯑꯗꯨ ꯐꯖꯅ ꯅꯤꯡꯕꯕꯨꯅꯤ꯫ ꯏꯃꯥ ꯏꯄꯥꯁꯤꯡ, ꯏꯆꯥ ꯏꯁꯨꯁꯤꯡ ꯂꯨꯅ ꯇꯧꯗ꯭ꯔꯕ ꯂꯩꯕꯥꯛ ꯑꯗꯨ ꯗꯦꯃꯣꯀ꯭ꯔꯦꯁꯤ ꯆꯠꯄ ꯂꯩꯕꯥꯛ ꯑꯃꯒꯤ ꯃꯤꯑꯣꯏ ꯅꯠꯇꯦ꯫ ꯃꯅꯤꯄꯨꯔꯗ ꯃꯩꯇꯩꯒꯤ ꯊꯧꯔꯝꯁꯤꯡꯗ ꯀꯕꯨꯏꯒꯤ ꯖꯂꯤꯌꯥꯡꯔꯣꯡꯒꯤ ꯖꯒꯣꯏ ꯏꯁꯩ ꯌꯥꯎꯗ꯭ꯔꯕꯗꯤ ꯊꯧꯔꯝ ꯑꯗꯨ ꯃꯄꯨꯡ ꯐꯥꯗꯦ ꯍꯥꯏꯅ ꯑꯍꯜ ꯂꯃꯟꯁꯤꯡꯅ ꯍꯥꯏꯅꯩ꯫ ꯃꯔꯝ ꯑꯁꯤꯅ ꯖꯂꯤꯌꯥꯡꯔꯣꯡꯒꯤ ꯀꯕꯨꯏꯒꯤ ꯅꯥꯠꯀꯤ ꯁꯛꯇꯝ ꯉꯥꯛꯇꯨꯅ ꯊꯝꯕ ꯑꯗꯨ ꯃꯥꯡꯍꯟꯕꯤꯒꯅꯨ꯫ ꯔꯥꯝꯖꯤ ꯉꯁꯤꯗꯒꯤ ꯆꯍꯤ 300ꯂꯣꯝꯒꯤ ꯃꯃꯥꯡꯗ ꯃꯅꯤꯄꯨꯔꯗ ꯅꯤꯡꯊꯧꯅ ꯔꯥꯃꯥꯟꯗꯤ ꯂꯥꯏꯅꯤꯡ ꯂꯧꯗꯨꯅ ꯂꯥꯛꯄ ꯃꯇꯝꯗ ꯃꯐꯝ ꯑꯁꯤꯗ ꯄꯣꯊꯥꯈꯤ ꯍꯥꯏꯗꯨꯅ ꯔꯥꯝꯖꯤ ꯀꯧꯏ ꯍꯥꯏꯅꯈꯤꯕꯒꯤ ꯃꯇꯨꯡ ꯏꯟꯅ ꯈꯨꯡꯒꯪ ꯑꯁꯤ ꯔꯥꯝꯖꯤ ꯊꯣꯟꯈꯤꯕꯅꯤ꯫ ꯑꯗꯨꯅ ꯑꯩꯅ ꯈꯨꯡꯒꯪ ꯑꯁꯤ ꯀꯔꯤ ꯇꯧꯕ ꯌꯥꯕꯒꯦ ꯍꯥꯏꯕꯗꯨ ꯆꯤꯐ ꯃꯤꯅꯤꯁꯇꯔꯒ ꯇꯥꯟꯅꯒꯦ ꯍꯥꯏꯈꯤ꯫ ꯃꯤꯅꯤꯁꯇꯔꯅ ꯃꯈꯥ ꯇꯥꯔꯗꯨꯅ ꯍꯥꯏꯈꯤꯕꯗ, ꯃꯅꯤꯄꯨꯔꯗ ꯃꯧ ꯅꯍꯥ ꯂꯩꯁꯥꯕꯤ ꯃꯆꯥꯁꯤꯡ ꯃꯁꯛꯄꯨ ꯈꯔ ꯐꯖꯔꯕꯗꯤ ꯀ꯭ꯋꯥ ꯃꯇꯞ ꯑꯃ ꯎꯝꯕꯒꯤ ꯃꯆꯤꯟ ꯄꯩꯗꯨꯅ ꯊꯣꯔꯛꯏ꯫ ꯀ꯭ꯋꯥ ꯃꯇꯞ ꯑꯃꯗ ꯂꯨꯄꯥ 20, 25, 200, 300 ꯄꯤꯗꯨꯅ ꯆꯥꯏ꯫ ꯑꯗꯨꯕꯨ ꯃꯆꯥꯒꯤ ꯁꯪꯒꯣꯝ ꯄꯤꯊꯛꯅꯕ ꯁꯪꯒꯣꯝ ꯂꯨꯄꯥ 10 ꯄꯤꯕ ꯄꯦꯀꯦꯠ ꯑꯃ ꯐꯥꯎꯕꯗꯤ ꯂꯩꯅꯤꯡꯗꯦ꯫ ꯑꯗꯨꯅ ꯒꯥꯟ-ꯉꯥꯏ ꯂꯥꯛꯄꯗꯒꯤ ꯃꯐꯝ ꯑꯁꯤꯗ ꯂꯩꯕ ꯌꯥꯎꯅ ꯃꯅꯤꯄꯨꯔ ꯃꯤꯌꯥꯝꯅ ꯃꯌꯥꯏ ꯀꯥꯕ ꯆꯤꯟꯖꯥꯛ ꯆꯥꯕꯒꯤ ꯊꯕꯛ ꯊꯥꯗꯣꯛꯄꯤꯔꯣ꯫ ꯐꯦꯁꯇꯤꯚꯦꯜ ꯑꯁꯤꯅ ꯂꯥꯛꯄꯗ ꯑꯃꯒ ꯑꯃꯒ ꯅꯨꯡꯁꯤ ꯆꯥꯟꯅꯅ ꯂꯩꯃꯤꯟꯅꯕ, ꯍꯥꯠꯅ ꯁꯨꯅꯕ ꯌꯥꯎꯗꯕ ꯏꯪ ꯆꯤꯛꯄ ꯂꯝꯗꯝ ꯑꯃ ꯑꯣꯏꯔꯁꯅꯨ꯫ ꯃꯅꯤꯄꯨꯔ ꯑꯃꯠꯇ ꯑꯣꯏꯅ ꯄꯨꯟꯅ ꯅꯨꯡꯁꯤ ꯆꯥꯟꯅꯅ ꯍꯤꯡꯃꯤꯟꯅꯁꯤ꯫ ꯑꯗꯨꯅ ꯃꯤꯌꯥꯝꯅ ꯃꯤ ꯑꯃꯅ ꯑꯃꯕꯨ ꯅꯨꯡꯁꯤꯕꯒꯤ ꯍꯩꯅꯕꯤ ꯂꯩꯒꯗꯕꯅꯤ꯫ ꯃꯤ ꯑꯃꯅ ꯅꯨꯡꯁꯤꯕ ꯋꯥꯍꯩ ꯍꯥꯏꯈꯤꯕꯁꯤ ꯃꯃꯜ ꯌꯥꯝꯕꯅꯤ ꯍꯥꯏꯈꯤ꯫ ꯊꯧꯔꯝꯗꯨꯗ ꯗꯤꯖꯥꯁꯇꯔ ꯃꯦꯅꯦꯖꯃꯦꯟꯠ ꯑꯣꯊꯣꯔꯤꯇꯤ ꯃꯅꯤꯄꯨꯔꯒꯤ ꯚꯥꯏꯁ ꯆꯦꯌꯔꯄꯔꯁꯟ ꯑꯗꯤꯝ ꯄꯥꯃꯩ, ꯏꯆꯝꯒꯤ ꯑꯦꯗꯚꯥꯏꯖꯔ ꯔꯥꯖꯦꯟꯗ꯭ꯔꯣ ꯑꯃꯗꯤ ꯚꯦꯇꯦꯔꯤꯅꯔꯤ ꯗꯥꯏꯔꯦꯛꯇꯔ ꯍꯥꯎꯕꯤꯖꯝ ꯆꯥꯎꯕꯁꯨ ꯁꯔꯨꯛ ꯌꯥꯈꯤ꯫ ꯖꯥꯇꯤꯁꯤꯒꯤ ꯆꯞ ꯆꯥꯕ ꯏꯅꯥꯛ ꯈꯨꯜꯂꯕ ꯖꯒꯣꯏ ꯀꯜꯆꯔ ꯉꯁꯤꯗꯤ ꯃꯥꯂꯦꯝ ꯂꯩꯄꯥꯛ ꯈꯨꯗꯤꯡꯃꯛꯅ ꯈꯪꯉꯤ꯫ ꯃꯁꯤ ꯅꯠꯇꯅ ꯄꯤꯛꯂꯁꯨ ꯄꯤꯛꯅ ꯃꯅꯤꯄꯨꯔꯗ, ꯃꯅꯤꯄꯨꯔꯒꯤ ꯑꯦꯅꯤ ꯃꯩꯇꯩꯒꯤ ꯊꯧꯔꯝ ꯈꯨꯗꯤꯡꯃꯛꯇ ꯀꯕꯨꯏꯒꯤ, ꯖꯦꯂꯦꯔꯣꯡꯒꯤ ꯖꯒꯣꯏ ꯌꯥꯎꯗ꯭ꯔꯒꯗꯤ ꯐꯪꯁꯟ ꯃꯄꯨꯡ ꯐꯥꯗꯦꯅ ꯍꯥꯏꯅꯩ ꯑꯍꯜ ꯂꯃꯟꯁꯤꯡ꯫ ꯁꯤꯃꯛ ꯖꯥꯇꯤ ꯑꯁꯤꯒꯤ ꯀꯕꯨꯏꯁꯤꯡꯒꯤ, ꯖꯦꯂꯦꯔꯣꯡꯒꯤ ꯏꯅꯥꯛ ꯈꯨꯟꯕ ꯂꯪꯒꯩ ꯊꯛꯁꯤ ꯈꯥꯁꯤꯗꯨ ꯄ꯭ꯔꯖꯥ ꯄꯨꯝꯅꯃꯛ ꯈꯪꯉꯤ ꯍꯥꯏꯕꯅꯤ꯫ ꯃꯁꯤꯒꯤ ꯐꯖꯕ ꯑꯁꯤ ꯃꯥꯡꯍꯟꯕꯤꯒꯅꯨ꯫ ꯑꯗꯨꯅ ꯒꯥꯟꯉꯥꯏꯒꯤ ꯄꯥꯎꯖꯦꯜ ꯑꯁꯤꯅ ꯁꯥꯟꯇꯤ ꯂꯩꯕ, ꯅꯤꯁꯥꯗꯒꯤ ꯊꯥꯞꯇꯣꯛꯄ, ꯑꯐꯕ ꯆꯤꯟꯖꯥꯛ ꯆꯥꯕ, ꯑꯃꯒ ꯑꯃ ꯅꯨꯡꯁꯤꯅꯕ, ꯑꯃꯒ ꯃꯇꯦꯡ ꯄꯥꯡꯃꯤꯟꯅꯕ, ꯑꯃꯗꯤ ꯖꯥꯇꯤ ꯑꯁꯤꯒꯤ ꯅꯥꯠ ꯀꯜꯆꯔ, ꯉꯁꯤꯗꯤ ꯏꯅꯥꯛ ꯈꯨꯜꯂꯕ ꯖꯥꯇꯤꯒꯤ ꯒꯥꯟꯉꯥꯏꯒꯤ ꯑꯃꯗꯤ ꯖꯦꯂꯦꯔꯣꯡꯒꯤ ꯀꯕꯨꯏꯒꯤ ꯀꯜꯆꯔ ꯑꯁꯦ ꯍꯦꯟꯅ ꯃꯄꯨꯡ ꯐꯥꯍꯟꯕ, ꯏꯄꯥꯅ ꯊꯝꯕꯤ ꯅꯥꯠ ꯀꯜꯆꯔ ꯑꯁꯤ ꯃꯄꯨꯡ ꯐꯥꯍꯟꯕ ꯍꯥꯏꯕꯗꯨꯅ ꯑꯩꯈꯣꯏ ꯃꯣꯇꯣ ꯑꯣꯏꯔꯀꯥꯟꯗ ꯃꯅꯤꯄꯨꯔ ꯁꯥꯟꯇꯤ ꯑꯣꯏꯅ ꯍꯤꯡꯃꯤꯟꯅꯁꯤ꯫ ꯁ꯭ꯇꯦꯠꯀꯤ ꯊꯥꯛꯇ ꯄꯥꯡꯊꯣꯛꯄ ꯒꯥꯟꯉꯥꯏ ꯐꯦꯁꯇꯤꯚꯦꯜ ꯑꯁꯤ ꯁ꯭ꯇꯦꯠ ꯂꯦꯚꯦꯜ ꯀꯕꯨꯏ ꯒꯥꯟꯉꯥꯏ ꯁꯦꯂꯦꯕ꯭ꯔꯦꯁꯟ ꯀꯃꯤꯇꯤꯅ ꯁꯤꯟꯗꯨꯅ ꯏꯝꯐꯥꯜ ꯏꯁꯀꯤ ꯁꯑꯣꯝꯕꯨꯡ ꯀꯕꯨꯏ ꯈꯨꯟꯖꯥꯎꯗꯁꯨ ꯄꯥꯡꯊꯣꯛꯈꯤ꯫ ꯊꯧꯔꯝ ꯑꯗꯨꯗ ꯔꯦꯚꯤꯅ꯭ꯌꯨ ꯃꯤꯅꯤꯁꯇꯔ ꯀꯔꯥꯝ ꯁ꯭ꯌꯥꯝꯅ ꯍꯥꯏꯈꯤ, ꯂꯝꯗꯝ ꯑꯁꯤꯗ ꯅꯨꯡꯁꯤ ꯆꯥꯟꯅꯅ ꯂꯩꯃꯤꯟꯅꯔꯤꯕ ꯑꯩꯈꯣꯏ ꯃꯁꯦꯜꯒꯤ ꯃꯔꯛꯇ ꯂꯨꯆꯤꯡꯕ ꯑꯣꯏꯅꯤꯡꯕ ꯃꯤꯑꯣꯏ ꯈꯔꯅ ꯁꯤꯡꯆꯦꯞ ꯊꯥꯕꯒꯤ ꯊꯧꯑꯣꯡ ꯆꯠꯊꯕꯁꯤ ꯇꯣꯛꯁꯤ꯫ ꯑꯩꯈꯣꯏ ꯃꯁꯦꯜ ꯃꯨꯛꯅꯍꯜꯂꯒ ꯃꯁꯥ ꯃꯁꯥꯕꯨ ꯑꯐꯕꯅꯤ ꯍꯥꯏꯅ ꯂꯨꯆꯤꯡꯕꯁꯤꯡꯅ ꯆꯠꯊꯔꯛꯂꯤꯕ ꯊꯕꯛ ꯊꯧꯑꯣꯡ ꯀꯌꯥ ꯑꯁꯤ ꯍꯧꯔꯛꯂꯤꯕ ꯃꯤꯔꯣꯜꯅ ꯄꯥꯝꯗ꯭ꯔꯦ꯫ ꯐꯨꯔꯨꯞ ꯑꯆꯧꯕꯁꯤꯡꯅ ꯐꯨꯔꯨꯞ ꯃꯆꯥ ꯃꯆꯥꯁꯤꯡꯕꯨ ꯅꯝꯊꯅꯅꯕ ꯍꯣꯠꯅꯕꯒꯤ ꯃꯍꯨꯠꯇ ꯃꯈꯣꯏꯕꯨ ꯌꯣꯛꯈꯠꯄꯤꯐꯝ ꯊꯣꯛꯏ꯫ ꯐꯨꯔꯨꯞ ꯑꯆꯧꯕꯅ ꯐꯨꯔꯨꯞ ꯃꯆꯥꯁꯤꯡꯕꯨ ꯍꯧꯒꯠꯄ ꯉꯝꯗꯅ ꯂꯣꯏꯁꯤꯟꯈꯤꯅꯕ ꯍꯣꯠꯅꯔꯛꯂꯤꯕ ꯑꯁꯤꯗ ꯐꯨꯔꯨꯞ ꯃꯆꯥꯁꯤꯡꯒꯤꯗꯃꯛꯇ ꯂꯩꯉꯥꯛ ꯑꯁꯤꯅ ꯆꯞ ꯆꯥꯅ ꯂꯦꯞꯂꯤ, ꯊꯣꯡ ꯂꯥꯎꯅ ꯍꯥꯡꯗꯨꯅ ꯂꯩ꯫ ꯐꯨꯔꯨꯞ ꯃꯆꯥꯁꯤꯡꯕꯨ ꯅꯝꯊꯅꯕ ꯍꯣꯠꯅꯕꯗ ꯂꯩꯉꯥꯛ ꯑꯁꯤ ꯌꯦꯡꯗꯨꯅ ꯂꯩꯊꯣꯛꯄ ꯉꯝꯂꯣꯏ꯫ ꯂꯩꯕꯥꯛ ꯑꯁꯤ ꯀꯅꯥꯒꯨꯝꯕ ꯐꯨꯔꯨꯞ ꯑꯃꯠꯇꯒꯤ ꯅꯠꯇꯦ, ꯂꯝꯗꯝ ꯑꯁꯤꯗ ꯈꯨꯟꯗꯥꯃꯤꯟꯅꯔꯤꯕ ꯐꯨꯔꯨꯞꯁꯤꯡꯒꯤꯅꯤ꯫ ꯂꯥꯏꯅꯤꯡ ꯑꯃꯗꯤ ꯐꯤꯖꯦꯠ ꯆꯥꯛꯆꯥꯅ ꯑꯩꯈꯣꯏꯕꯨ ꯇꯣꯉꯥꯟ ꯇꯣꯉꯥꯟꯅ ꯎꯍꯟꯕꯅꯤ꯫ ꯑꯩꯈꯣꯏ ꯏꯃꯥ ꯑꯃꯠꯇꯒꯤ ꯃꯆꯥ ꯉꯥꯛꯇꯅꯤ꯫ ꯀꯕꯨꯏ ꯐꯨꯔꯨꯞꯀꯤ ꯈ꯭ꯋꯥꯏꯗꯒꯤ ꯆꯥꯎꯕ ꯒꯥꯟꯉꯥꯏ ꯀꯨꯝꯍꯩ ꯑꯁꯤ ꯑꯩꯈꯣꯏ ꯈꯨꯗꯤꯡꯃꯛꯅ ꯄꯨꯛꯅꯤꯡ ꯊꯧꯒꯠꯐꯝ ꯊꯣꯛꯏ꯫ ꯑꯔꯤꯕ ꯆꯠꯅꯕꯤ ꯉꯥꯛꯅ ꯆꯠꯄꯁꯤꯅ ꯆꯥꯎꯈꯠꯄꯒꯤ ꯈꯨꯗꯝꯅꯤ ꯍꯥꯏꯕꯁꯤ ꯇꯨꯡꯒꯤ ꯃꯤꯔꯣꯜꯅ ꯈꯪꯕ ꯃꯊꯧ ꯇꯥꯏ꯫ ꯑꯔꯤꯕ ꯆꯠꯅꯕꯤ ꯉꯥꯛꯇꯨꯅ ꯊꯝꯕ ꯑꯁꯤꯅ ꯐꯨꯔꯨꯞ ꯑꯗꯨꯒꯤ ꯑꯥꯏꯗꯦꯟꯇꯤꯇꯤ ꯉꯥꯛꯇꯨꯅ ꯊꯝꯕ ꯉꯝꯒꯅꯤ ꯍꯥꯏꯕꯁꯤ ꯑꯩꯈꯣꯏꯅ ꯈꯪꯒꯗꯕꯅꯤ꯫ ꯑꯔꯤꯕ ꯆꯠꯅꯕꯤꯁꯤꯡ ꯑꯩꯈꯣꯏꯅ ꯌꯣꯛꯈꯠꯀꯗꯕꯅꯤ꯫ ꯃꯣꯏꯔꯥꯡ ꯀꯪꯂꯩꯔꯣꯟꯗ ꯀꯕꯨꯏ ꯁꯪꯂꯥꯡ ꯃꯥꯏꯕꯒꯤ ꯋꯥꯔꯤ ꯑꯩꯈꯣꯏꯅ ꯊꯦꯡꯅꯔꯤ꯫ ꯍꯧꯈꯤꯕ ꯄꯨꯋꯥꯔꯤꯒꯤ ꯇꯥꯡꯀꯛ ꯀꯌꯥꯗ ꯀꯕꯨꯏ ꯑꯃꯗꯤ ꯃꯩꯇꯩ ꯐꯨꯔꯨꯞꯀ ꯅꯛꯅꯅ ꯆꯠꯃꯤꯟꯅꯕꯒꯤ ꯋꯥꯔꯤ ꯑꯩꯈꯣꯏꯅ ꯇꯥꯔꯤ꯫ ꯉꯁꯤ ꯄꯥꯡꯊꯣꯛꯂꯤꯕ ꯒꯥꯟꯉꯥꯏ ꯐꯦꯁꯇꯤꯚꯦꯜꯗꯁꯨ ꯃꯩꯇꯩ ꯐꯨꯔꯨꯞꯀꯤ ꯏꯆꯤꯜ ꯏꯅꯥꯎꯁꯤꯡ ꯁꯔꯨꯛ ꯌꯥꯔꯤꯕꯁꯤ ꯑꯩꯈꯣꯏ ꯈꯨꯗꯤꯡꯃꯛꯅ ꯅꯩꯅꯐꯝ ꯊꯣꯛꯏ꯫ ꯐꯦꯁꯇꯤꯚꯦꯜ ꯑꯁꯤꯅ ꯃꯅꯤꯄꯨꯔꯗ ꯂꯩꯔꯤꯕ ꯀꯕꯨꯏ ꯐꯨꯔꯨꯞꯀꯤ ꯃꯤꯑꯣꯏ 1,80,000 ꯔꯣꯝ ꯂꯩꯔꯤꯕ ꯑꯁꯤ ꯄꯨꯟꯁꯤꯟꯍꯟꯕꯇ ꯅꯠꯇꯅ ꯃꯅꯤꯄꯨꯔ ꯑꯄꯨꯟꯕ ꯁꯛꯇꯝ ꯁꯥꯒꯠꯄꯗ ꯑꯆꯧꯕ ꯊꯧꯗꯥꯡ ꯂꯧꯔꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯊꯧꯔꯝ ꯑꯗꯨꯗ ꯃꯅꯤꯄꯨꯔ ꯀꯕꯨꯏ ꯌꯨꯅꯤꯌꯟꯒꯤ ꯄ꯭ꯔꯁꯤꯗꯦꯟꯠ ꯗꯥꯛꯇꯔ ꯍꯤꯔꯥ ꯀꯕꯨꯏ ꯑꯃꯗꯤ MLA Kh. ꯕꯤꯔꯦꯟꯁꯨ ꯁꯔꯨꯛ ꯌꯥꯈꯤ꯫ ꯇꯣꯉꯥꯟ ꯇꯣꯉꯥꯟꯕ ꯃꯈꯜꯒꯤ ꯁꯤꯟꯃꯤꯁꯤꯡꯅ ꯇꯥꯜꯂꯛꯄ ꯗꯤꯃꯥꯟꯁꯤꯡ ꯂꯩꯉꯥꯛꯅ ꯅꯝꯁꯤꯟꯗꯨꯅ ꯊꯝꯕꯒꯤ ꯃꯥꯌꯣꯛꯇ ꯇꯣꯉꯥꯟ ꯇꯣꯉꯥꯟꯕ ꯏꯟꯗꯤꯌꯥꯒꯤ ꯇ꯭ꯔꯦꯗ ꯌꯨꯅꯤꯌꯟꯁꯤꯡꯅ ꯀꯧꯈꯤꯕ ꯅꯦꯁꯅꯦꯜ ꯋꯥꯏꯗ ꯖꯦꯅꯔꯦꯜ ꯁ꯭ꯇ꯭ꯔꯥꯏꯛꯄꯨ ꯁꯧꯒꯠꯂꯗꯨꯅ Coordinating Body of Trade Union ꯃꯅꯤꯄꯨꯔꯒ ꯆꯠꯃꯤꯟꯅꯔꯤꯕ ꯕꯣꯗꯤꯁꯤꯡꯅ ꯁꯤꯟꯊꯥ ꯂꯦꯞꯈꯤꯕꯗꯒꯤ ꯏꯝꯐꯥꯜꯒꯤ ꯃꯔꯨ ꯑꯣꯏꯔꯤꯕ ꯏꯃꯥ ꯀꯩꯊꯦꯜ ꯐꯝꯕꯒꯤ ꯆꯥꯡ ꯍꯟꯊꯈꯤ꯫ ꯂꯣꯏꯅꯅ ꯄꯥꯎꯅꯥ ꯕꯖꯥꯔ, ꯊꯪꯒꯥꯜ ꯕꯖꯥꯔꯒꯤ ꯗꯨꯀꯥꯟꯁꯤꯡ, ꯐꯥꯔꯃꯥꯁꯤ ꯅꯠꯇꯅ ꯍꯥꯡꯅꯈꯤꯗꯦ ꯑꯃꯗꯤ ꯑꯀꯣꯏꯕꯗ ꯂꯩꯔꯤꯕ ꯂꯂꯣꯟ ꯏꯇꯤꯛꯀꯤ ꯊꯕꯛꯁꯤꯡꯁꯨ ꯂꯦꯞꯅꯈꯤ꯫ ꯂꯝꯕꯤꯗ ꯒꯥꯔꯤ ꯆꯦꯟꯕꯒꯤ ꯆꯥꯡ ꯅꯦꯝꯈꯤ꯫ ꯗꯤꯁꯇ꯭ꯔꯤꯛ ꯐꯥꯎꯅꯕ ꯕꯁꯁꯤꯡꯁꯨ ꯆꯦꯟꯕ ꯂꯦꯞꯈꯤꯕꯅ ꯃꯤꯌꯥꯝꯗ ꯈꯨꯗꯣꯡꯆꯥꯗꯕ ꯀꯌꯥ ꯃꯥꯌꯣꯛꯅꯈꯤ꯫ ꯑꯣꯜ ꯏꯟꯗꯤꯌꯥ ꯇ꯭ꯔꯦꯗ ꯌꯨꯅꯤꯌꯟꯅ ꯁꯤꯟꯃꯤꯁꯤꯡꯒꯤ ꯇꯣꯉꯥꯟ ꯇꯣꯉꯥꯟꯕ ꯗꯤꯃꯥꯟꯁꯤꯡ ꯇꯥꯜꯂꯗꯨꯅ ꯏꯟꯗꯤꯌꯥ ꯄꯨꯝꯕꯗ ꯆꯠꯊꯔꯤꯕ ꯖꯦꯅꯔꯦꯜ ꯁ꯭ꯇ꯭ꯔꯥꯏꯛ ꯑꯁꯤꯕꯨ Coordinating Body of Trade Unions ꯃꯅꯤꯄꯨꯔꯅꯁꯨ ꯃꯅꯤꯄꯨꯔꯗ ꯖꯦꯅꯔꯦꯜ ꯁ꯭ꯇ꯭ꯔꯥꯏꯛ ꯀꯧꯈꯤꯕꯕꯨ ꯁꯧꯒꯠꯂꯗꯨꯅ ꯑꯣꯜ ꯃꯣꯔꯦ ꯕ꯭ꯂꯣꯛ ꯑꯁꯥ ꯑꯦꯁꯣꯁꯤꯌꯦꯁꯟꯅ ꯃꯄꯨꯡ ꯐꯥꯅ ꯁꯧꯒꯠꯄꯒ ꯂꯣꯏꯅꯅ ꯉꯁꯤ ꯃꯣꯔꯦꯒꯤ ꯄ꯭ꯔꯥꯏꯃꯥꯔꯤ ꯍꯦꯜꯊ ꯁꯦꯟꯇꯔꯒꯤ ꯃꯃꯥꯡꯗ ꯋꯥꯀꯠ ꯃꯤꯐꯝ ꯑꯃ ꯐꯝꯈ꯭ꯔꯦ꯫ ꯋꯥꯀꯠ ꯃꯤꯐꯝ ꯑꯗꯨꯗ ꯊꯕꯛ ꯁꯨꯔꯤꯕ ꯁꯤꯟꯃꯤꯁꯤꯡꯗ ꯌꯥꯝꯗ꯭ꯔꯕꯗ ꯂꯨꯄꯥ 18,000 ꯈꯨꯠꯁꯨꯃꯟ ꯄꯤꯒꯗꯕꯅꯤ, ꯊꯥꯒꯤ ꯄꯦꯟꯁꯟ ꯂꯨꯄꯥ 3,000ꯗꯒꯤ ꯇꯥꯗꯅ ꯐꯪꯍꯟꯒꯗꯕꯅꯤ ꯍꯥꯏꯕ ꯇꯣꯉꯥꯟ ꯇꯣꯉꯥꯟꯕ ꯄ꯭ꯂꯦꯀꯥꯔꯗꯁꯤꯡ ꯁꯤꯖꯤꯟꯅꯈꯤ꯫ ꯃꯤꯐꯝ ꯑꯗꯨꯒ ꯃꯔꯤ ꯂꯩꯅꯅ ꯑꯣꯜ ꯃꯣꯔꯦ ꯕ꯭ꯂꯣꯛ ꯑꯁꯥ ꯑꯦꯁꯣꯁꯤꯌꯦꯁꯟꯒꯤ ꯄ꯭ꯔꯁꯤꯗꯦꯟꯠ ꯔꯣꯃꯤꯂꯥ ꯃꯥꯇꯦꯅ ꯐꯣꯡꯗꯣꯛꯈꯤꯕꯗ, ꯉꯁꯤ ꯏꯟꯗꯤꯌꯥ ꯄꯨꯝꯕꯗ ꯆꯠꯊꯔꯤꯕ ꯖꯦꯅꯔꯦꯜ ꯁ꯭ꯇ꯭ꯔꯥꯏꯛ ꯑꯁꯤꯕꯨ ꯃꯣꯔꯦꯗ ꯂꯩꯕ ꯑꯁꯥ ꯋꯥꯔꯀꯔꯁꯤꯡꯅ ꯁꯧꯒꯠꯇꯨꯅ ꯑꯁꯥ ꯋꯥꯔꯀꯔꯁꯤꯡꯒꯤ ꯐꯪꯐꯝ ꯊꯣꯛꯄ ꯈꯨꯠꯁꯨꯃꯟ ꯆꯞ ꯆꯥꯅ ꯐꯪꯍꯟꯒꯗꯕꯅꯤ ꯍꯥꯏꯅ ꯐꯣꯡꯗꯣꯛꯈꯤ꯫ ꯂꯝꯕꯨꯡ ꯌꯨꯊ ꯑꯦꯟ ꯀꯜꯆꯔꯦꯜ ꯀ꯭ꯂꯕ, LYCC, ꯂꯝꯕꯨꯡ ꯆꯥꯟꯗꯦꯜꯒꯤ 39ꯁꯨꯕ Youth Cultural Festival cum Annual Picnic 2020 ꯉꯁꯤ ꯆꯥꯟꯗꯦꯜ ꯗꯤꯁꯇ꯭ꯔꯤꯛꯀꯤ ꯃꯅꯨꯡ ꯆꯟꯅ ꯂꯩꯕ ꯂꯝꯕꯨꯡ ꯄ꯭ꯔꯥꯏꯃꯥꯔꯤ ꯁ꯭ꯀꯨꯜ ꯄ꯭ꯂꯦꯒ꯭ꯔꯥꯎꯟꯗ ꯁꯦꯔꯤꯀꯜꯆꯔ ꯑꯣꯐꯤꯁ ꯆꯥꯟꯗꯦꯜꯒꯤ ꯏꯟꯁꯄꯦꯛꯇꯔ HB ꯔꯣꯡꯊꯨꯡꯅ ꯑꯊꯣꯏꯕ ꯃꯤꯊꯨꯡ ꯑꯣꯏꯗꯨꯅ ꯄꯥꯡꯊꯣꯛꯈ꯭ꯔꯦ꯫ ꯑꯊꯣꯏꯕ ꯃꯤꯊꯨꯡ ꯑꯣꯏꯈꯤꯕ HB ꯔꯣꯡꯊꯨꯡꯅ LYCCꯒꯤ ꯐꯤꯔꯥꯜ ꯆꯤꯡꯈꯠꯇꯨꯅ ꯑꯃꯗꯤ ꯂꯝꯕꯨꯡ ꯕꯦꯞꯇꯤꯁ ꯆꯔꯆꯀꯤ ꯑꯦꯁꯣꯁꯤꯌꯦꯠ ꯄꯥꯁꯇꯔ DY ꯊꯋꯔꯅ ꯏꯁꯣꯔꯗ ꯍꯥꯏꯖꯔꯒ ꯉꯁꯤꯒꯤ ꯊꯧꯔꯝ ꯑꯗꯨ ꯍꯧꯗꯣꯛꯈꯤ꯫ ꯊꯧꯔꯝ ꯑꯗꯨ ꯄꯥꯡꯊꯣꯛꯄꯒꯤ ꯃꯇꯥꯡꯗ LYCC ꯂꯝꯕꯨꯡꯒꯤ ꯚꯥꯏꯁ ꯄ꯭ꯔꯁꯤꯗꯦꯟꯠ LH ꯐꯤꯂꯤꯞꯅ ꯅꯨꯡꯒꯤ ꯑꯣꯏꯕ ꯋꯥꯔꯣꯜ ꯐꯣꯡꯗꯣꯛꯈꯤ꯫ ꯉꯁꯤꯒꯤ ꯊꯧꯔꯝ ꯑꯗꯨꯗ ꯃꯤꯊꯣꯏ ꯃꯤꯍꯦꯟꯕ ꯃꯍꯩꯔꯣꯏꯁꯤꯡꯗ ꯃꯅꯥ ꯌꯦꯟꯊꯣꯛꯈꯤ, ꯂꯣꯏꯅꯅ traditional show, gift exchange, cultural dance ꯌꯥꯎꯅ ꯃꯈꯜ ꯃꯊꯦꯜ ꯀꯌꯥꯒꯤ ꯊꯧꯔꯝꯁꯨ ꯎꯠꯈꯤ꯫ ꯚꯥꯔꯠ ꯕꯤꯀꯥꯁ ꯄꯔꯤꯁꯗ, BVP, ꯋꯥꯒꯥꯏ ꯁꯥꯈꯥ ꯉꯁꯤ ꯁꯨꯔꯦꯁ ꯖꯩꯟ, ꯅꯦꯁꯅꯦꯜ ꯑꯣꯔꯒꯅꯥꯏꯖꯤꯡ ꯁꯦꯀ꯭ꯔꯦꯇꯔꯤ, ꯗꯥꯛꯇꯔ ꯁꯤꯅꯥꯝ ꯔꯥꯖꯦꯟꯗ꯭ꯔꯣ, National Vice President, NE Region, BB Sharma, National Secretary, NE Region, doctor ꯍꯦꯃꯥꯝ ꯄ꯭ꯔꯤꯌꯣꯁꯈꯤ, president, BVP Manipur ꯄ꯭ꯔꯥꯟꯠꯅ ꯑꯊꯣꯏꯕ ꯃꯤꯊꯨꯡꯁꯤꯡ ꯑꯣꯏꯗꯨꯅ ꯍꯥꯡꯗꯣꯛꯈ꯭ꯔꯦ꯫ ꯊꯧꯔꯝꯗꯨꯗ ꯅꯦꯁꯅꯦꯜ ꯑꯣꯔꯒꯅꯥꯏꯖꯤꯡ ꯁꯦꯀ꯭ꯔꯦꯇꯔꯤ ꯁꯨꯔꯦꯁ ꯖꯩꯟꯅ ꯍꯥꯏ, BVP ꯑꯁꯤ ꯚꯥꯔꯠꯇ ꯂꯩꯔꯤꯕ ꯃꯤꯌꯥꯝꯒꯤꯗꯃꯛ ꯄꯥꯏꯈꯠꯄ ꯌꯥꯕ ꯊꯧꯔꯥꯡ ꯀꯌꯥ ꯄꯥꯏꯈꯠꯅꯕ ꯂꯩꯔꯤꯕ ꯑꯣꯔꯒꯅꯥꯏꯖꯦꯁꯟ ꯑꯃꯅꯤ꯫ ꯄꯣꯂꯤꯇꯤꯀꯦꯜ ꯑꯃꯠꯇꯒ ꯃꯔꯤ ꯂꯩꯅꯗꯦ꯫ ꯀꯥꯆꯤꯟ ꯀꯣꯌꯥꯗ ꯁꯣꯠꯊꯅ ꯂꯩꯍꯧꯔꯤꯕ ꯍꯤꯔꯝ ꯀꯌꯥꯗ ꯃꯤꯌꯥꯝꯒꯤꯗꯃꯛ ꯌꯧꯍꯟꯅꯅꯕ ꯍꯣꯠꯅꯕꯅ BVPꯒꯤ ꯃꯔꯨꯑꯣꯏꯕ ꯊꯧꯗꯥꯡꯅꯤ ꯍꯥꯏꯅ ꯐꯣꯡꯗꯣꯛꯈꯤ꯫ ꯉꯁꯤꯒꯤ ꯋꯥꯒꯥꯏ ꯁꯥꯈꯥ ꯍꯥꯡꯗꯣꯛꯄꯒꯤ ꯊꯧꯔꯝ ꯑꯗꯨꯗ ꯋꯥꯒꯥꯏ ꯁꯥꯈꯥꯒꯤ ꯊꯧ ꯄꯨꯒꯗꯕ ꯄ꯭ꯔꯁꯤꯗꯦꯟꯠ K ꯖꯌꯟꯇꯀꯨꯃꯥꯔ, ꯁꯦꯀ꯭ꯔꯦꯇꯔꯤ E Dinesh ꯑꯃꯁꯨꯡ ꯐꯥꯏꯅꯥꯟꯁ N ꯗꯤꯅꯆꯟꯗ꯭ꯔꯒ ꯂꯣꯏꯅꯅ ꯃꯦꯝꯕꯔ 32 ꯋꯥꯁꯛ ꯂꯧꯈꯤ꯫ ꯏꯪ 2019ꯒꯤ ꯃꯥꯔꯆ ꯑꯃꯗꯤ ꯅꯕꯦꯝꯕꯔꯗ ꯑꯅꯤꯔꯛ ꯃꯥꯏ ꯄꯥꯛꯅ ꯍꯞꯇꯥ ꯑꯃꯃꯝꯒꯤ ꯐ꯭ꯔꯤ ꯆꯤꯜꯗ꯭ꯔꯦꯟ ꯍꯥꯔꯠ ꯁꯔꯖꯔꯤ ꯀꯦꯝꯞꯁꯤꯡ ꯄꯥꯡꯊꯣꯛꯈ꯭ꯔꯕ ꯃꯇꯨꯡ, Sky Hospital and Research Centre Private Limitedꯅ ꯑꯍꯨꯝꯂꯛ ꯁꯨꯕ ꯁꯦꯔꯤꯁ ꯑꯣꯏꯅ ꯆꯠꯂꯤꯕ ꯊꯥ ꯑꯁꯤꯒꯤ ꯍꯧꯈꯤꯕ ꯇꯥꯡ 3ꯗꯒꯤ ꯍꯧꯗꯨꯅ ꯍꯞꯇꯥ ꯑꯃ ꯁꯨꯞꯅ ꯆꯠꯊꯒꯗꯕ free heart surgery camp North Eastern Indiaꯗ ꯄꯥꯡꯊꯣꯛꯂꯤ꯫ Camp ꯑꯁꯤ Healing Little Hearts, United Kingdom, Sky Hospital Imphal West ꯑꯃꯗꯤ ꯃꯅꯤꯄꯨꯔ ꯍꯥꯔꯠ ꯐꯥꯎꯟꯗꯦꯁꯟ ꯏꯝꯐꯥꯜ ꯋꯦꯁꯀ ꯈꯨꯠꯁꯝꯅꯔꯒ ꯁ꯭ꯀꯥꯏ ꯍꯣꯁꯄꯤꯇꯥꯜꯗ ꯄꯥꯡꯊꯣꯛꯄꯅꯤ ꯍꯥꯏꯅ ꯁ꯭ꯀꯥꯏ ꯍꯣꯁꯄꯤꯇꯥꯜꯒꯤ ꯆꯤꯌꯔꯃꯦꯟ, ꯃꯅꯤꯄꯨꯔ ꯍꯥꯔꯠ ꯐꯥꯎꯟꯗꯦꯁꯟꯒꯤ ꯄ꯭ꯔꯁꯤꯗꯦꯟꯠ, ꯆꯤꯐ ꯀꯥꯔꯗꯤꯑꯣꯂꯣꯖꯤꯁ ꯗꯥꯛꯇꯔ ꯁ꯭ꯌꯥꯝꯀꯤꯁꯣꯔ ꯂꯥꯏꯔꯤꯛꯌꯦꯡꯕꯝꯅ ꯉꯁꯤ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯍꯥꯏ, ꯀꯦꯝꯞ ꯑꯁꯤ ꯊꯥ ꯑꯁꯤꯒꯤ ꯇꯥꯡ 9 ꯐꯥꯎꯕ ꯆꯠꯊꯒꯅꯤ꯫ ꯀꯦꯝꯞ ꯑꯁꯤꯗ UKꯒꯤ ꯍꯥꯏꯂꯤ ꯀ꯭ꯋꯥꯂꯤꯐꯥꯏꯗ ꯑꯃꯗꯤ ꯑꯦꯛꯁꯄꯤꯔꯤꯌꯦꯟꯁ ꯂꯩꯔꯕ ꯄꯦꯗꯤꯌꯥꯇ꯭ꯔꯤꯛ ꯀꯥꯔꯗꯤꯌꯥꯛ ꯁꯔꯖꯟ ꯌꯥꯎꯕ ꯃꯤꯑꯣꯏ 10, pediatric cardiac anaesthetist, pediatric cardiac intensivist, perfusionist, pediatric cardiac OT nurse, pediatric CTVS, ITU ꯅꯔꯁꯁꯤꯡꯁꯨ ꯁꯔꯨꯛ ꯌꯥꯔꯤ꯫ Jointly by Healing Little Heart United Kingdom, Sky Hospital Imphal and Manipur Heart Foundation from the 3rd to the 9th of May 2020. So this time we are joined by the 10-member specialist team from Healing Little Heart United Kingdom to conduct the camp. We are planning to operate between 15 to 20 patients this time in May 2020. This is a free operation, and any will be assessed carefully and be given the opportunity of this service. ꯃꯇꯝ ꯀꯨꯏꯅ ꯊꯣꯡ ꯂꯩꯇꯕꯒꯤ ꯑꯋꯥꯕ ꯂꯩꯔꯝꯕꯗꯨ ꯉꯁꯤ ꯃꯅꯤꯄꯨꯔ ꯐꯨꯗ ꯏꯟꯗꯁꯇ꯭ꯔꯤꯁ ꯀꯣꯔꯄꯣꯔꯦꯁꯟ ꯂꯤꯃꯤꯇꯦꯗꯀꯤ ꯚꯥꯏꯁ ꯆꯦꯌꯔꯃꯦꯟꯒꯤ ꯂꯨꯆꯤꯡ ꯃꯈꯥꯗ ꯖꯤꯔꯤꯕꯥꯝꯒꯤ SP Moirangthem ꯃꯨꯕꯤ ꯁꯤꯡ MPS ꯌꯥꯎꯅ ꯖꯤꯔꯤꯕꯥꯝꯒꯤ ꯃꯅꯨꯡ ꯆꯟꯅ ꯂꯩꯕ ꯕꯥꯕꯨꯈꯜ, ꯁꯕꯨꯘꯥꯠ ꯑꯃꯗꯤ ꯕꯣꯔꯣꯏꯈꯜ ꯐꯥꯎꯕ ꯆꯠꯂꯤꯕ ꯂꯝꯕꯤ ꯁꯦꯝꯕ ꯑꯃꯁꯨꯡ ꯊꯣꯡ ꯂꯩꯇꯕꯒꯤ ꯑꯋꯥꯕ ꯀꯣꯛꯅꯕ ꯍꯥꯏꯗꯨꯅ ꯎꯀꯨ ꯊꯥꯗꯗꯨꯅ ꯉꯁꯤꯗꯒꯤ ꯁꯦꯝꯕ ꯍꯧꯈ꯭ꯔꯦ꯫ ꯉꯁꯤꯗꯒꯤ ꯂꯝꯕꯤ ꯁꯦꯝꯕ ꯍꯧꯕꯒ ꯃꯔꯤ ꯂꯩꯅꯅ MFICLꯒꯤ ꯚꯥꯏꯁ ꯆꯦꯌꯔꯃꯦꯟ K ꯁꯔꯠꯀꯨꯃꯥꯔ ꯁꯤꯡꯅ ꯐꯣꯡꯗꯣꯛꯈꯤꯕꯗ, ꯉꯁꯤꯗꯒꯤ ꯁꯦꯝꯕ ꯍꯧꯔꯤꯕ ꯂꯝꯕꯤ ꯑꯁꯤ ꯑꯊꯨꯕ ꯃꯇꯝꯗ ꯂꯣꯏꯁꯤꯟꯗꯨꯅ ꯕꯥꯕꯨꯈꯜꯗ ꯂꯩꯔꯤꯕ ꯁ꯭ꯀꯨꯜ ꯑꯁꯤꯒꯤ ꯁꯦꯁꯟ ꯍꯧꯒꯗꯧꯔꯤꯕ ꯑꯁꯤꯗ ꯁ꯭ꯀꯨꯜ ꯑꯁꯤꯒꯤ ꯑꯣꯖꯥꯁꯤꯡꯅ ꯆꯠꯊꯣꯛ ꯆꯠꯁꯤꯟ ꯇꯧꯕꯗ ꯌꯥꯝꯅ ꯆꯥꯎꯅ ꯈꯨꯗꯣꯡꯆꯥꯕ ꯑꯃ ꯄꯤꯔꯒꯅꯤ ꯍꯥꯏꯕꯒꯤ ꯊꯥꯖꯕ ꯂꯩ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯕꯥꯕꯨꯈꯨꯜ, ꯁꯕꯨꯒꯠ ꯑꯃꯗꯤ ꯕꯣꯔꯣꯏꯈꯜꯗ ꯂꯩꯔꯤꯕ ꯏꯆꯤꯜ ꯏꯅꯥꯎꯁꯤꯡꯅ ꯂꯝꯕꯤ ꯁꯦꯝꯂꯤꯕ ꯑꯁꯤꯒꯤ ꯑꯐ ꯐꯠꯇ ꯄꯨꯝꯕ ꯀꯨꯞꯅ ꯌꯦꯡꯁꯤꯟꯕꯤꯌꯨ ꯍꯥꯏꯈꯤ꯫ ꯑꯣꯖꯥꯁꯤꯡꯅ ꯆꯠꯊꯣꯛ ꯆꯠꯁꯤꯟ ꯇꯧꯕꯗ ꯈꯨꯗꯣꯡꯆꯥꯅꯕꯒꯤꯗꯃꯛꯇ ꯁꯤ ꯁꯦꯝꯃꯤꯕ ꯂꯝꯕꯤ ꯑꯁꯤꯅ ꯑꯩꯈꯣꯏ ꯁꯣꯏꯗꯅ ꯑꯆꯧꯕ ꯀꯥꯟꯅꯕ ꯑꯃ ꯐꯪꯒꯅꯤ ꯍꯥꯏꯕꯒꯤ ꯊꯥꯖꯕꯗꯨ ꯂꯩ꯫ ꯃꯔꯝ ꯑꯗꯨꯅ ꯃꯥꯏꯀꯩ ꯑꯁꯣꯝꯗ ꯂꯩꯔꯤꯕ ꯑꯩꯈꯣꯏꯒꯤ ꯕꯥꯕꯨꯈꯥꯜꯒꯤ, ꯑꯗꯨꯒ ꯕꯣꯔꯣꯏꯈꯥꯜꯒꯤ ꯏꯆꯤꯜ ꯏꯅꯥꯎꯁꯤꯡꯅ ꯂꯝꯕꯤ ꯑꯁꯤ ꯃꯇꯝ ꯆꯨꯞꯄꯗ ꯑꯩꯈꯣꯏ ꯆꯦꯛꯁꯤꯟꯅ ꯁꯦꯟꯅꯗꯅ ꯂꯝꯕꯤ ꯑꯁꯤꯒꯤ ꯑꯐ ꯐꯠꯇ ꯀꯗꯥꯏꯗ ꯀꯔꯤ ꯁꯣꯏꯔꯤꯒꯦ ꯑꯗꯨ ꯌꯦꯡꯕꯤꯌꯨ ꯍꯥꯏꯗꯅ ꯑꯩꯍꯥꯛ ꯏꯁꯥꯒꯤ ꯃꯥꯏꯀꯩꯗꯒꯤ ꯑꯃꯗꯤ ꯃꯅꯤꯄꯨꯔ ꯁꯔꯀꯥꯔꯒꯤ ꯃꯥꯏꯀꯩꯗꯒꯤ ꯄ꯭ꯔꯖꯥꯁꯤꯡꯒꯤ ꯃꯐꯝꯗ ꯋꯥꯐꯝ ꯑꯁꯤ ꯊꯝꯖꯔꯤ꯫ ꯃꯅꯤꯄꯨꯔ ꯂꯩꯉꯥꯛꯅ ꯋꯥꯔ ꯑꯣꯟ ꯗ꯭ꯔꯒꯀꯤ ꯄꯥꯟꯗꯝ ꯐꯪꯅꯅꯕ ꯅꯦꯞꯅ ꯁꯤꯟꯗꯨꯅ ꯁꯦꯀ꯭ꯌꯨꯔꯤꯇꯤ ꯐꯣꯔꯁ ꯀꯌꯥꯒ ꯄꯔꯤꯡ ꯅꯥꯏꯅ ꯆꯠꯊꯗꯨꯅ ꯂꯥꯛꯄ ꯀꯥꯅꯤ, ꯍꯦꯔꯣꯏꯟ ꯅꯝꯕꯔ 4ꯅꯆꯤꯡꯕ ꯃꯤꯑꯣꯏꯕ ꯈꯨꯟꯅꯥꯏꯕꯨ ꯇꯨꯝꯅ ꯃꯥꯡꯍꯜꯂꯤꯕ ꯗ꯭ꯔꯒ ꯃꯈꯜ ꯀꯌꯥ ꯁꯨꯡꯂꯛꯀꯗꯧꯔꯤꯕ ꯄꯣꯄꯤ ꯄꯥꯝꯕꯤ ꯌꯥꯟꯊꯠꯄꯗ ꯅꯦꯞ ꯃꯅꯤꯄꯨꯔꯅ ꯅꯤꯉꯣꯜ ꯀ꯭ꯂꯕꯅ ꯆꯪꯁꯤꯜꯂꯤꯕ ꯈꯣꯡꯖꯪꯕꯨ ꯏꯀꯥꯏ ꯈꯨꯝꯅꯕ ꯑꯣꯏꯅ ꯄꯣꯄꯤ ꯌꯥꯟꯊꯠꯄ ꯌꯥꯎꯕꯤꯅꯕ ꯍꯥꯏꯔꯛꯄꯗꯒꯤ ꯄꯣꯄꯤ ꯌꯥꯟꯊꯠꯄꯗ ꯁꯔꯨꯛ ꯌꯥꯈꯤꯕꯅꯤ ꯍꯥꯏꯅ ꯅꯤꯉꯣꯜ ꯀ꯭ꯂꯕꯀꯤ ꯁꯦꯀ꯭ꯔꯦꯇꯔꯤ ꯖꯦꯅꯔꯦꯜ ꯀꯦ.ꯑꯩꯆ. ꯁꯣꯐꯤꯌꯥꯅ ꯉꯁꯤ ꯅꯤꯉꯣꯜ ꯀ꯭ꯂꯕ ꯍꯩꯔꯣꯛꯇ ꯄꯥꯡꯊꯣꯛꯄ ꯄꯥꯎ ꯃꯤꯐꯝ ꯑꯃꯗ ꯐꯣꯡꯗꯣꯛꯈ꯭ꯔꯦ꯫ ꯃꯍꯥꯛꯅ ꯍꯥꯏ, ꯄꯣꯄꯤ ꯌꯥꯟꯊꯠꯄꯗ ꯁꯔꯨꯛ ꯌꯥꯈꯤꯕ ꯀ꯭ꯂꯕ ꯑꯁꯤꯒꯤ ꯊꯧꯃꯤꯁꯤꯡꯅ ꯄꯣꯄꯤ ꯌꯥꯟꯊꯠꯄꯗ ꯁꯔꯨꯛ ꯌꯥꯗꯨꯅ ꯋꯥꯔ ꯑꯣꯟ ꯗ꯭ꯔꯒꯀꯤ ꯃꯇꯦꯡ ꯄꯥꯡꯂꯨꯕ ꯊꯧꯃꯤꯅꯤ ꯍꯥꯏꯕꯒꯤ ꯐꯣꯇꯣ ꯊꯥꯒꯠꯂꯨꯕꯒꯤ ꯈꯨꯗꯣꯡꯆꯥꯕ ꯂꯧꯔꯒ ꯑꯗꯨꯛ ꯌꯥꯝꯕ ꯅꯦꯞ, ꯄꯨꯂꯤꯁ, ꯑꯦꯝ.ꯑꯥꯔ., ꯑꯥꯏ.ꯑꯥꯔ.ꯕꯤꯅꯆꯤꯡꯕ ꯁꯦꯀ꯭ꯌꯨꯔꯤꯇꯤ ꯐꯣꯔꯁꯁꯤꯡꯒꯤ ꯐꯣꯇꯣ ꯎꯠꯄꯤꯗꯅ ꯆꯝꯖꯔꯕ ꯅꯤꯉꯣꯜꯁꯤꯡꯕꯨ ꯁꯣꯁꯤꯌꯦꯜ ꯃꯦꯗꯤꯌꯥꯗ ꯅꯤꯉꯣꯜꯁꯤꯡꯕꯨ ꯃꯩ ꯊꯥꯕꯤ, ꯃꯤꯒꯤ ꯃꯄꯣꯠ ꯃꯔꯟ ꯃꯥꯡꯍꯟꯕꯤ ꯑꯣꯏꯅ ꯎꯍꯟꯕꯤꯒꯅꯨ꯫ ꯊꯧꯗꯣꯛ ꯑꯁꯤ ꯊꯤꯡꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ ꯍꯥꯏꯕꯅꯤ꯫ ꯅꯤꯉꯣꯜ ꯑꯣꯏꯔꯤꯕ ꯑꯩꯈꯣꯏꯅ ꯂꯝꯗꯝ ꯑꯁꯤꯒꯤ ꯏꯕꯨꯡ ꯏꯄ꯭ꯋꯥ ꯏꯔꯩꯆꯥꯁꯤꯡꯕꯨ ꯃꯌꯥꯏ ꯀꯥꯕ ꯅꯤꯁꯥꯒꯤ ꯏꯄꯥꯛꯇꯒꯤ ꯀꯟꯖꯅꯅꯕ ꯄꯣꯄꯤ ꯌꯥꯟꯊꯠꯄꯗ ꯁꯔꯨꯛ ꯌꯥꯔꯨꯕ ꯃꯤꯌꯥꯝꯒꯤ ꯊꯧꯗꯥꯡ ꯂꯧꯖꯕꯗ ꯂꯥꯟꯅ ꯄꯥꯎꯊꯣꯛꯄꯤꯒꯅꯨ ꯍꯥꯏꯅ ꯀꯦ. ꯁꯣꯐꯤꯌꯥꯅ ꯃꯈꯥ ꯇꯥꯅ ꯐꯣꯡꯗꯣꯛꯈꯤ꯫ ꯅꯤꯉꯣꯜ ꯀ꯭ꯂꯕ ꯍꯩꯔꯣꯛꯅ ꯀꯅꯥꯒꯨꯝꯕ ꯀꯥꯡꯂꯨꯞ ꯑꯃꯠꯇꯗ ꯌꯦꯡꯊꯤꯅꯕ ꯐꯠꯇꯕ ꯊꯕꯛ ꯇꯧꯈꯤꯗꯦ꯫ ꯃꯁꯤ ꯇꯧꯁꯨ ꯇꯧꯔꯣꯏ꯫ ꯅꯤꯉꯣꯜ ꯀ꯭ꯂꯕ ꯍꯩꯔꯣꯛꯀ ꯃꯇꯝ ꯄꯨꯝꯅꯃꯛꯇ ꯅꯤꯁꯥ ꯊꯤꯡꯅꯕ ꯀꯥꯡꯂꯨꯞ ꯈꯨꯗꯤꯡꯃꯛꯅ ꯏꯆꯤꯟ ꯏꯅꯥꯎꯁꯤꯡ ꯄꯨꯟꯅ ꯄꯨꯟꯁꯤꯟꯅꯗꯨꯅ ꯅꯤꯁꯥ ꯊꯤꯡꯅꯕ ꯂꯝꯕꯤꯗ ꯑꯩꯈꯣꯏ ꯄꯨꯟꯅ ꯑꯃꯠꯇ ꯑꯣꯏꯅ ꯆꯠꯃꯤꯟꯅꯔꯁꯤ꯫ ꯑꯁꯤꯒꯨꯝꯂꯕ ꯀꯝꯃꯨꯅꯦꯜ ꯑꯣꯏꯕ ꯊꯧꯑꯣꯏꯁꯤꯟ ꯁꯤꯜꯂꯛꯂꯤꯕꯁꯤꯡ ꯑꯁꯤ ꯃꯅꯤꯄꯨꯔ ꯁꯔꯀꯥꯔꯅ ꯃꯤꯠꯌꯦꯡ ꯆꯪꯁꯤꯟꯕꯤꯌꯨ, ꯃꯈꯣꯏꯕꯨ ꯑꯍꯛꯄ ꯆꯩꯔꯥꯛ, ꯑꯥꯏꯟꯒꯤ ꯑꯣꯏꯕ ꯑꯦꯛꯁꯟ ꯂꯧꯕꯤꯗꯨꯅ ꯆꯩꯔꯥꯛ ꯄꯤꯕꯤꯌꯨ꯫ ꯉꯔꯥꯡ ꯅꯨꯃꯤꯗꯥꯡ ꯋꯥꯏꯔꯝ ꯄꯨꯡ 5:30ꯔꯣꯝ ꯇꯥꯔꯛꯄ ꯑꯗꯨꯋꯥꯏꯗ ꯏꯝꯐꯥꯜ ꯃꯣꯔꯦ ꯂꯝꯕꯤꯒꯤ ꯈꯨꯗꯦꯡꯊꯥꯕꯤ ꯆꯦꯛ ꯄꯣꯁꯇ ꯂꯩꯕ 12 ꯑꯁꯥꯝ ꯔꯥꯏꯐꯜꯁ ꯑꯃꯗꯤ ꯃꯣꯔꯦ ꯄꯨꯂꯤꯁ ꯌꯥꯎꯅ ꯃꯣꯔꯦꯔꯣꯝꯗꯒꯤ ꯊꯣꯛꯂꯛꯄ ꯏꯀꯣ ꯚꯦꯟ ꯑꯃ ꯆꯦꯛ ꯇꯧꯕꯗ ꯕ꯭ꯔꯥꯎꯟ ꯁꯨꯒꯔ ꯒ꯭ꯔꯥꯝ 890 ꯑꯃꯗꯤ ꯍꯦꯔꯣꯏꯟ ꯄꯥꯎꯗꯔ ꯒ꯭ꯔꯥꯝ 200 ꯌꯥꯎꯔꯝꯕꯗꯒꯤ ꯗ꯭ꯔꯥꯏꯚꯔ ꯌꯥꯎꯅ ꯃꯤꯑꯣꯏ ꯑꯅꯤ ꯐꯥꯔꯦ ꯍꯥꯏꯔꯤ꯫ ꯗ꯭ꯔꯒꯀ ꯀꯣꯟꯅꯅ ꯐꯥꯔꯕ ꯃꯤꯑꯣꯏ ꯑꯅꯤ ꯑꯗꯨꯗꯤ ꯃꯤꯁꯇꯔ ꯃꯥꯟꯂꯨꯟ ꯍꯧꯖꯥꯂꯤꯌꯥꯟꯖꯧ, ꯆꯍꯤ 35, ꯑꯄꯣꯛꯄ ꯂꯦꯠ ꯃꯥꯟꯂꯨꯟ ꯖꯝꯈꯥꯡꯀꯞꯖꯧ, ꯈꯨꯔꯥꯎꯀꯣꯛꯄꯤ ꯃꯆꯤ ꯁꯕ ꯗꯤꯕꯤꯖꯟ, ꯆꯥꯟꯗꯦꯜ, ꯑꯃꯗꯤ ꯂꯨꯡꯈꯣꯔꯂꯥꯟ ꯂꯨꯡꯙꯤꯟ, ꯆꯍꯤ 30, ꯑꯄꯣꯛꯄ ꯊꯥꯡꯈꯣꯒꯤꯟ ꯂꯨꯡꯙꯤꯝ, H Scotland 5 village, ꯄꯂꯦꯟꯗꯒꯤꯅꯤ ꯍꯥꯏꯔꯤ꯫ ꯐꯥꯔꯕ ꯗ꯭ꯔꯒꯁꯤꯡ ꯑꯗꯨ ꯃꯥꯂꯦꯝꯒꯤ ꯀꯩꯊꯦꯜꯗ ꯂꯨꯄꯥ ꯀ꯭ꯔꯣꯔ 2ꯒ ꯂꯥꯈ 83 ꯍꯦꯟꯕꯒꯤ ꯑꯣꯏꯒꯅꯤ ꯍꯥꯏꯔꯤ꯫ ꯐꯥꯒꯠꯂꯕ ꯗ꯭ꯔꯒꯁ ꯑꯃꯗꯤ ꯃꯤꯑꯣꯏ ꯑꯅꯤ ꯑꯗꯨ ꯉꯔꯥꯡ ꯅꯨꯃꯤꯗꯥꯡ ꯑꯊꯦꯡꯕꯗ ꯃꯣꯔꯦ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯆꯤꯐ ꯃꯤꯅꯤꯁꯇꯔꯒꯤ ꯒ꯭ꯔꯤꯟ ꯃꯤꯁꯟꯒꯤ ꯕ꯭ꯔꯥꯟ ꯑꯦꯝꯕꯦꯁꯦꯗꯔ ꯑꯣꯏꯔꯤꯕꯤ ꯍꯤꯌꯥꯡꯂꯝ ꯃꯈꯥ ꯂꯩꯀꯥꯏꯗꯒꯤ ꯚꯦꯂꯦꯟꯇꯤꯅꯥ ꯑꯦꯂꯥꯡꯕꯝꯕꯨ ꯃꯍꯥꯛꯀꯤ ꯂꯩꯀꯥꯏꯒꯤ ꯃꯤꯌꯥꯝ ꯑꯃꯗꯤ ꯁꯣꯁꯤꯌꯦꯜ ꯋꯦꯜꯐꯤꯌꯥꯔ ꯀ꯭ꯂꯕ ꯍꯤꯌꯥꯡꯂꯝꯅ ꯇꯔꯥꯝꯅ ꯑꯣꯛꯄꯒꯤ ꯊꯧꯔꯝ ꯑꯃ ꯉꯔꯥꯡ ꯄꯥꯡꯊꯣꯛꯈ꯭ꯔꯦ꯫ ꯑꯣꯛꯄ ꯊꯧꯔꯝꯒꯤ ꯃꯥꯡꯑꯣꯏꯅꯅ ꯀ꯭ꯂꯥꯏꯃꯦꯠ ꯑꯦꯛꯇꯤꯚꯤꯁ ꯑꯃꯁꯨ ꯑꯣꯏꯔꯤꯕ ꯑꯏꯕ ꯕꯤꯔꯃꯪꯒꯣꯜ ꯄꯨꯈ꯭ꯔꯝꯕꯝꯅ ꯚꯦꯂꯦꯟꯇꯤꯅꯥ ꯑꯦꯂꯥꯡꯕꯝꯒ ꯎꯅꯕꯗ ꯚꯦꯂꯦꯟꯇꯤꯅꯥ ꯑꯦꯂꯥꯡꯕꯝꯅ ꯃꯍꯥꯛꯅ ꯌꯥꯝꯅ ꯅꯨꯡꯉꯥꯏꯇꯕꯁꯤ ꯀꯛꯆꯤꯡꯗ ꯂꯩꯕ ꯑꯉꯥꯟꯁꯤꯡ ꯏꯀꯣ ꯄꯥꯔꯛꯇ ꯎ ꯊꯥꯕꯒꯤ ꯊꯧꯔꯝ ꯑꯃ ꯌꯥꯎꯔꯨꯕꯗ ꯁꯛ ꯈꯪꯗꯕꯁꯤꯡꯅ ꯂꯥꯃꯩ ꯍꯦꯛ ꯍꯦꯛ ꯊꯥꯕꯗꯒꯤ ꯍꯧꯔꯤꯕ ꯎ ꯋꯥꯁꯤꯡ ꯑꯃꯥꯡ ꯑꯇꯥ ꯊꯣꯛꯍꯜꯂꯤ ꯍꯥꯏꯕ ꯈꯪꯂꯛꯄꯁꯤ ꯊꯃꯣꯏ ꯁꯣꯛꯅ ꯅꯨꯡꯉꯥꯏꯇꯦ ꯍꯥꯏꯅ ꯐꯣꯡꯗꯣꯛꯂꯛꯈꯤ꯫ ꯚꯦꯂꯦꯟꯇꯤꯅꯥꯅ ꯃꯈꯥ ꯇꯥꯗꯨꯅ ꯃꯅꯤꯄꯨꯔꯗ ꯂꯥꯃꯩ ꯊꯥꯕꯒꯤ ꯆꯩꯔꯥꯛ ꯄꯤꯅꯕ ꯆꯤꯐ ꯃꯤꯅꯤꯁꯇꯔ ꯑꯃꯗꯤ ꯐꯣꯔꯦꯁ ꯃꯤꯅꯤꯁꯇꯔꯒꯤ ꯄꯨꯛꯅꯤꯡ ꯆꯤꯡꯁꯤꯜꯂꯗꯨꯅ ꯑꯀꯟꯕ ꯑꯥꯏꯟ ꯁꯦꯝꯕꯤꯅꯕꯒꯤ ꯋꯥꯐꯝꯁꯨ ꯐꯣꯡꯗꯣꯛꯈꯤ꯫ ꯂꯣꯏꯅꯅ ꯎꯃꯪ ꯂꯥꯏ ꯂꯥꯏꯕꯨꯡꯁꯤꯡꯗ ꯁꯅꯥ ꯈꯣꯡꯅꯥꯡ ꯄꯥꯝꯕꯤꯁꯤꯡ ꯊꯥꯕꯒꯤ ꯈꯣꯡꯖꯪ ꯂꯥꯡꯃꯩꯗꯣꯡꯗ ꯂꯩꯕ ꯏꯕꯨꯙꯧ ꯄꯥꯈꯪꯕꯒꯤ ꯂꯥꯏꯀꯣꯟꯗ ꯃꯍꯥꯛꯀꯤ ꯏꯅꯤꯁꯤꯌꯦꯇꯤꯚ ꯃꯈꯥꯗ ꯍꯧꯗꯣꯛꯈꯤꯕꯒꯤ ꯄꯥꯎ ꯍꯔꯥꯎꯅ ꯇꯝꯂꯗꯨꯅ ꯗꯔꯀꯥꯔ ꯑꯣꯏꯕ ꯎ ꯆꯥꯔꯁꯤꯡ ꯐꯣꯔꯦꯁ ꯗꯤꯄꯥꯔꯠꯃꯦꯟꯠꯅ ꯄꯤꯕꯤꯅꯕ ꯑꯃꯗꯤ ꯃꯍꯥꯛꯀꯤ ꯈꯣꯡꯖꯪꯕꯨ ꯃꯤꯌꯥꯝꯅ ꯁꯧꯒꯠꯄꯤꯅꯕꯁꯨ ꯑꯄꯤꯜ ꯇꯧꯔꯛꯈꯤ꯫ ꯖꯤꯔꯤꯕꯥꯝ ꯗꯤꯁꯇ꯭ꯔꯤꯛꯀꯤ ꯕꯣꯔꯣꯕꯦꯀꯔꯥ ꯁꯕ ꯗꯤꯕꯤꯖꯟꯒꯤ ꯃꯅꯨꯡ ꯆꯟꯅ ꯂꯩꯕ TYC club, ꯊꯥꯡꯕꯣꯏ ꯄꯨꯟꯖꯤ, B ꯍꯨꯡꯚꯦꯡ ꯌꯨꯊ ꯀ꯭ꯂꯕ, ꯕꯨꯇꯥꯡꯈꯜ ꯇ꯭ꯔꯥꯏꯕꯦꯜ ꯌꯨꯊ ꯀ꯭ꯂꯕ, DYC, ꯗꯣꯂꯥꯈꯜ ꯇ꯭ꯔꯥꯏꯕꯦꯜ ꯑꯃꯗꯤ ꯗꯨꯔꯒꯥꯄꯨꯔ ꯌꯨꯊ ꯀ꯭ꯂꯕꯀꯤ ꯅꯍꯥꯔꯣꯜꯁꯤꯡꯗ ꯃꯅꯤꯄꯨꯔ ꯐꯨꯗ ꯏꯟꯗꯁꯇ꯭ꯔꯤꯁ ꯀꯣꯔꯄꯣꯔꯦꯁꯟ ꯂꯤꯃꯤꯇꯦꯗ, MFICLꯒꯤ ꯚꯥꯏꯁ ꯆꯦꯌꯔꯃꯦꯟ ꯀꯦ ꯁꯔꯠꯀꯨꯃꯥꯔ ꯁꯤꯡꯍꯅ ꯁꯥꯟꯅ ꯈꯣꯠꯅꯕꯒꯤ ꯄꯣꯠꯂꯝꯁꯤꯡ ꯌꯦꯟꯊꯣꯛꯄꯒ ꯂꯣꯏꯅꯅ ꯃꯐꯝ ꯑꯗꯨꯒꯤ ꯃꯤꯌꯥꯝꯒꯤ ꯑꯋꯥꯠ ꯑꯄꯥ ꯑꯃꯗꯤ ꯂꯝꯕꯤ ꯊꯣꯡꯒꯤ ꯐꯤꯕꯝ ꯌꯦꯡꯁꯤꯟꯈ꯭ꯔꯦ꯫ ꯉꯁꯤꯒꯤ ꯈꯣꯡꯆꯠ ꯑꯗꯨꯗ MFICLꯒꯤ ꯐꯣꯡꯈꯤꯕ 2020ꯒꯤ ꯀꯦꯂꯦꯟꯗꯔꯁꯨ ꯌꯦꯟꯊꯣꯛꯈꯤ꯫ ꯌꯨꯀ꯭ꯔꯦꯟ ꯑꯦꯌꯔꯂꯥꯏꯟꯁꯀꯤ ꯄ꯭ꯂꯦꯟ ꯑꯃ ꯏꯔꯥꯟꯒꯤ ꯀꯦꯄꯤꯇꯦꯜ ꯇꯦꯍꯔꯥꯟ ꯃꯅꯥꯛꯇ ꯀꯥꯏꯈ꯭ꯔꯦ꯫ ꯃꯗꯨꯗ ꯇꯣꯡꯂꯛꯄ ꯃꯤꯑꯣꯏ 176 ꯁꯤꯔꯦ꯫ ꯕꯣꯌꯤꯡ 737 ꯑꯗꯨ 2016ꯇ ꯁꯥꯈꯤꯕꯅꯤ ꯍꯥꯏꯅ ꯀꯝꯄꯦꯅꯤꯅ ꯐꯣꯡꯗꯣꯛꯈꯤ꯫ ꯅꯨꯃꯤꯠ ꯅꯤꯅꯤꯒꯤ ꯃꯃꯥꯡꯗ ꯄ꯭ꯂꯦꯟ ꯑꯗꯨ ꯆꯦꯛ ꯇꯧꯈꯤꯕꯁꯨ ꯂꯩꯈꯤ ꯍꯥꯏꯈꯤ꯫ ꯌꯨꯀ꯭ꯔꯦꯟ ꯏꯟꯇꯔꯅꯦꯁꯅꯦꯜ ꯑꯦꯌꯔꯂꯥꯏꯟꯁꯅ ꯍꯥꯏꯈꯤꯕꯗ ꯕꯣꯌꯤꯡ ꯐꯦꯛꯇꯔꯤꯗꯒꯤ ꯑꯦꯌꯔꯂꯥꯏꯟꯁꯅ ꯄ꯭ꯂꯦꯟ ꯑꯗꯨ ꯗꯥꯏꯔꯦꯛ ꯂꯧꯈꯤꯕꯅꯤ꯫ ꯂꯥꯁ ꯄ꯭ꯂꯥꯟ ꯇꯦꯛꯅꯤꯀꯦꯜ ꯃꯦꯟꯇꯦꯅꯦꯟꯁꯅ ꯊꯥ ꯑꯁꯤꯒꯤ ꯇꯥꯡ 6ꯇ ꯇꯧꯈꯤꯕꯅꯤ꯫ ꯄ꯭ꯂꯦꯟ ꯑꯗꯨ ꯇꯦꯍꯔꯥꯟ ꯑꯦꯌꯔꯄꯣꯔꯠꯇꯒꯤ ꯑꯌꯨꯛꯀꯤ ꯄꯨꯡ 6ꯀ ꯃꯤꯅꯤꯠ 10ꯗ ꯄꯥꯏꯈꯠꯈꯤꯕꯅꯤ꯫ ꯑꯗꯨꯗꯒꯤ ꯃꯤꯅꯤꯠ ꯈꯔꯒꯤ ꯃꯇꯨꯡꯗ ꯔꯥꯗꯥꯔꯗꯒꯤ ꯃꯁꯛ ꯎꯈꯤꯗꯕꯅꯤ, ꯂꯣꯏꯅꯅ ꯇꯦꯍꯔꯥꯟ ꯄ꯭ꯔꯣꯚꯤꯟꯁꯇ ꯀꯥꯏꯈꯤꯕꯅꯤ ꯍꯥꯏꯔꯤ꯫ ꯃꯈꯥ ꯇꯥꯕ ꯅꯣꯇꯤꯁ ꯑꯃ ꯊꯣꯛꯇ꯭ꯔꯤꯕ ꯐꯥꯎꯕ ꯇꯦꯍꯔꯥꯟꯗ ꯄꯥꯏꯒꯗꯕ ꯐ꯭ꯂꯥꯏꯠ ꯁꯔꯚꯤꯁ ꯄꯨꯝꯅꯃꯛ ꯁꯁꯄꯦꯟ ꯇꯧꯈ꯭ꯔꯦ꯫ ꯏꯔꯥꯟ ꯑꯃꯁꯨꯡ ꯌꯨꯀ꯭ꯔꯦꯟ ꯂꯩꯕꯥꯛ ꯑꯅꯤꯒꯤ ꯑꯣꯊꯣꯔꯤꯇꯤꯁꯤꯡꯅ ꯐꯣꯡꯗꯣꯛꯈꯤꯕꯗ ꯄ꯭ꯂꯦꯟ ꯑꯗꯨꯒꯤ ꯏꯟꯖꯤꯟ ꯑꯃ ꯊꯕꯛ ꯇꯧꯈꯤꯗꯦ꯫ ꯄ꯭ꯂꯦꯟ ꯀꯥꯏꯈꯤꯕꯒꯤ ꯊꯧꯗꯣꯛ ꯑꯗꯨꯒꯤ ꯃꯇꯥꯡꯗ ꯊꯤꯖꯤꯟꯅꯅꯕ ꯑꯃꯗꯤ ꯂꯩꯕꯥꯛ ꯑꯗꯨꯒꯤ ꯁꯤꯚꯤꯂꯤꯌꯟ ꯑꯦꯌꯔꯀ꯭ꯔꯥꯐ ꯄꯨꯝꯅꯃꯛ ꯆꯦꯛ ꯇꯧꯅꯅꯕꯁꯨ ꯐꯣꯡꯗꯣꯛꯈꯤ꯫ ꯏꯔꯥꯛꯇ ꯂꯩꯕ US ꯂꯥꯟꯃꯤꯒꯤ ꯂꯩꯐꯝ ꯑꯅꯤꯗ ꯏꯔꯥꯟꯅ ꯕꯦꯂꯥꯁꯇꯤꯛ ꯃꯤꯁꯥꯏꯜ ꯀꯌꯥ ꯀꯥꯞꯁꯤꯟꯗꯨꯅ ꯂꯥꯟꯗꯥꯈ꯭ꯔꯦ꯫ ꯑꯦꯇꯦꯛ ꯑꯗꯨ US drone ꯁ꯭ꯇ꯭ꯔꯥꯏꯛꯇ ꯂꯩꯈꯤꯗ꯭ꯔꯕ ꯏꯔꯥꯟꯒꯤ ꯄꯥꯋꯔꯐꯨꯜ ꯔꯤꯚꯣꯂꯨꯁꯅꯔꯤ ꯒꯥꯔꯗꯁꯀꯤ ꯀꯃꯥꯟꯗꯔ ꯖꯦꯅꯔꯦꯜ ꯀꯥꯁꯤꯝ ꯁꯨꯂꯤꯃꯅꯤꯕꯨ ꯍꯥꯠꯈꯤꯕꯒꯤ ꯂꯃꯟ ꯈꯨꯝꯕꯅꯤ ꯍꯥꯏꯔꯤ꯫ ꯃꯤꯁꯥꯏꯜ ꯑꯦꯇꯦꯛ ꯑꯗꯨꯗ ꯌꯥꯝꯗ꯭ꯔꯕꯗ ꯑꯃꯦꯔꯤꯀꯟ ꯂꯥꯟꯃꯤ 80 ꯍꯥꯠꯈ꯭ꯔꯦ ꯍꯥꯏꯅ ꯏꯔꯥꯅꯤꯌꯟ ꯁ꯭ꯇꯦꯠ ꯇꯦꯂꯤꯚꯤꯖꯟꯅ ꯀ꯭ꯂꯦꯝ ꯇꯧꯈ꯭ꯔꯦ꯫ ꯋꯥꯏꯠ ꯍꯥꯎꯁ ꯁ꯭ꯄꯣꯛꯁꯋꯨꯃꯟ ꯁ꯭ꯇꯦꯐꯦꯅꯤ ꯒ꯭ꯔꯤꯁꯝꯅ ꯍꯥꯏꯈꯤꯕꯗ ꯖꯅꯋꯥꯔꯤ 7ꯀꯤ ꯑꯌꯨꯛꯀꯤ ꯂꯣꯀꯦꯜ ꯇꯥꯏꯝ ꯄꯨꯡ 5ꯒ ꯃꯤꯅꯤꯠ 30 ꯑꯗꯨꯋꯥꯏꯗ ꯏꯔꯥꯟꯅ ꯕꯦꯂꯤꯁꯇꯤꯛ ꯃꯤꯁꯥꯏꯜ ꯗꯖꯟ ꯑꯃ ꯀꯥꯞꯁꯤꯜꯂꯛꯇꯨꯅ ꯑꯦꯇꯦꯛ ꯇꯧꯔꯛꯈꯤꯕꯅꯤ ꯍꯥꯏꯈꯤ꯫ ꯗꯦꯜꯂꯤꯒꯤ ꯖꯋꯥꯍꯔꯂꯥꯜ ꯅꯦꯍꯔꯨ ꯌꯨꯅꯤꯚꯔꯁꯤꯇꯤꯗ ꯊꯣꯛꯈꯤꯕ ꯍꯤꯡꯁꯥꯒꯤ ꯊꯧꯗꯣꯛ ꯑꯗꯨꯒ ꯃꯔꯤ ꯂꯩꯅꯅ ꯄꯨꯂꯤꯁꯅ ꯀꯝꯄ꯭ꯂꯦꯟ 11 ꯐꯪꯈ꯭ꯔꯦ꯫ ꯚꯔꯁꯤꯇꯤ ꯀꯦꯝꯄꯁꯇ ꯃꯥꯏꯈꯨꯝ ꯎꯞꯄ ꯅꯍꯥ ꯈꯔꯅ ꯍꯤꯡꯁꯥ ꯆꯠꯊꯈ꯭ꯔꯕꯒꯤ ꯃꯇꯨꯡꯗ JNUꯗ ꯄꯨꯂꯤꯁ ꯄꯔꯁꯣꯅꯦꯜ ꯃꯌꯥꯝ ꯑꯃ ꯊꯝꯖꯤꯟꯈ꯭ꯔꯦ꯫ ꯄꯨꯂꯤꯁꯅ ꯐꯪꯈꯤꯕ ꯀꯝꯄ꯭ꯂꯦꯟ 11ꯒꯤ ꯃꯅꯨꯡꯗ ꯑꯃꯗꯤ ꯄ꯭ꯔꯣꯐꯦꯁꯔ ꯑꯃꯅ ꯄꯤꯔꯛꯈꯤꯕꯅꯤ, ꯑꯇꯩꯗꯤ ꯃꯍꯩꯔꯣꯏꯁꯤꯡꯒꯤꯅꯤ꯫ ꯀꯝꯄ꯭ꯂꯦꯟꯁꯤꯡ ꯑꯗꯨ ꯀ꯭ꯔꯥꯏꯝ ꯕ꯭ꯔꯥꯟꯆꯇ ꯁꯤꯟꯅꯈ꯭ꯔꯦ ꯍꯥꯏꯔꯤ꯫ Deputy Commissioner of Police South West ꯗꯦꯕꯦꯟꯗꯔ ꯑꯥꯔꯌꯥꯅ ꯍꯥꯏꯈꯤꯕꯗ, JNU ꯑꯦꯗꯃꯤꯅꯤꯁꯇ꯭ꯔꯦꯁꯟꯅ ꯍꯥꯏꯖꯔꯛꯄꯗꯒꯤ ꯀꯦꯝꯄꯁꯇ ꯊꯝꯂꯤꯕ ꯄꯨꯂꯤꯁꯁꯤꯡ ꯑꯗꯨ ꯃꯈꯥ ꯇꯥꯅ ꯂꯩꯈꯤꯒꯅꯤ꯫ ꯀ꯭ꯔꯥꯏꯝ ꯕ꯭ꯔꯥꯟꯆ ꯑꯃꯗꯤ ꯐꯣꯔꯦꯟꯁꯤꯛ ꯁꯥꯏꯟꯁ ꯂꯦꯕꯣꯔꯦꯇꯔꯤꯒꯤ ꯇꯤꯝꯁꯤꯡꯅ ꯀꯦꯝꯄꯁꯇꯒꯤ ꯏꯚꯤꯗꯦꯟꯁꯁꯤꯡ ꯈꯣꯝꯒꯠꯈ꯭ꯔꯦ, ꯚꯤꯗꯤꯑꯣꯁꯤꯡꯁꯨ ꯁ꯭ꯀ꯭ꯔꯨꯇꯤꯅꯥꯏꯖ ꯇꯧꯈ꯭ꯔꯦ꯫ ꯊꯧꯗꯣꯛ ꯑꯗꯨꯒꯤ ꯃꯇꯥꯡꯗ ꯃꯤꯌꯥꯝꯗꯒꯤ ꯄꯥꯎ ꯄꯤꯔꯛꯅꯕꯁꯨ ꯃꯤꯌꯥꯝꯗ ꯄꯨꯂꯤꯁꯅ ꯑꯄꯤꯜ ꯇꯧꯔꯛꯂꯤ꯫ ꯅꯣꯡꯃꯥꯏꯖꯤꯡ ꯅꯨꯃꯤꯠꯇ ꯃꯥꯏꯈꯨꯝ ꯎꯞꯄ ꯅꯍꯥ ꯈꯔꯅ JNU ꯀꯦꯝꯄꯁꯇ ꯂꯥꯟꯗꯥꯈꯤꯕꯅꯤ꯫ ꯍꯣꯁꯇꯦꯜ ꯑꯍꯨꯝꯗ ꯂꯩꯕ ꯃꯍꯩꯔꯣꯏꯁꯤꯡꯕꯨ ꯆꯩ, ꯅꯨꯡ ꯑꯃꯗꯤ ꯌꯣꯠꯆꯩ ꯁꯤꯖꯤꯟꯅꯗꯨꯅ ꯐꯨꯗꯔꯝꯈꯤꯕꯅꯤ꯫ ꯊꯣꯡꯅꯥꯎ ꯑꯃꯗꯤ ꯐꯔꯅꯤꯆꯔ ꯀꯌꯥ ꯊꯨꯒꯥꯏꯈꯤ꯫ ꯃꯈꯣꯏꯅ ꯅꯨꯄꯤꯒꯤ ꯍꯣꯁꯇꯦꯜꯗꯁꯨ ꯑꯦꯇꯦꯛ ꯆꯠꯊꯈꯤꯕꯅꯤ꯫ ꯁꯥꯟꯅꯕꯒꯤ ꯄꯥꯎꯗ, ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟ ꯑꯖꯁꯥꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯄ꯭ꯂꯦꯒ꯭ꯔꯥꯎꯟꯗ ꯖꯅꯋꯥꯔꯤ ꯇꯥꯡ 3ꯗꯒꯤ ꯇꯤꯝ 16ꯅ ꯁꯔꯨꯛ ꯌꯥꯗꯨꯅ ꯁꯥꯟꯅꯕ ꯍꯧꯈꯤꯕ First Moirangthem Jyotishchandra Memorial Invitation Football Tournament 2019-2020ꯒꯤ ꯉꯁꯤ ꯁꯥꯟꯅꯈꯤꯕ ꯃꯦꯆꯇ ꯖꯤꯔꯤ ꯄꯨꯂꯤꯁꯅ JYC ꯖꯥꯔꯣꯜꯄꯣꯛꯄꯤꯕꯨ ꯒꯣꯜ 8-0ꯗ ꯌꯥꯝꯅ ꯂꯥꯏꯅ ꯃꯥꯏꯊꯤꯕ ꯄꯤꯈ꯭ꯔꯦ꯫ ꯍꯌꯦꯡ ꯁꯤꯡꯒꯔꯕꯣꯟ FCꯒ RYC ꯔꯝꯒꯥꯏꯖꯪꯒ ꯁꯥꯟꯅꯒꯅꯤ ꯍꯥꯏꯔꯤ꯫ ꯉꯁꯤ ꯈꯨꯃꯟ ꯂꯝꯄꯥꯛ ꯃꯦꯟ ꯁ꯭ꯇꯦꯗꯤꯌꯝꯗ ꯍꯦꯔꯣ ꯑꯥꯏ ꯂꯤꯒ 2019-2020ꯒꯤ 32ꯁꯨꯕ ꯃꯦꯆꯇ ꯇ꯭ꯔꯥꯎꯅ ꯅꯦꯔꯣꯀꯥ FCꯕꯨ 2-1ꯗ ꯃꯥꯏꯊꯤꯕ ꯄꯤꯈ꯭ꯔꯦ꯫ ꯉꯁꯤ ꯁꯥꯟꯅꯈꯤꯕ ꯃꯦꯆ ꯑꯗꯨ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯍꯧꯗꯣꯛꯈꯤ꯫ ꯁꯥꯟꯅꯕ ꯍꯧꯗꯣꯛꯄ ꯃꯤꯅꯤꯠ 9ꯗ ꯅꯦꯔꯣꯀꯥ FCꯒꯤ ꯖꯔꯁꯤ ꯅꯝꯕꯔ 30ꯅ ꯒꯣꯜ ꯑꯃ ꯆꯟꯈꯤ ꯑꯃꯗꯤ ꯇ꯭ꯔꯥꯎꯒꯤ ꯖꯔꯁꯤ ꯅꯝꯕꯔ 37ꯅ ꯃꯤꯅꯤꯠ 41ꯗ ꯒꯣꯜ ꯑꯃ ꯆꯟꯗꯨꯅ ꯇꯤꯝ ꯑꯅꯤ ꯐꯥꯔꯁ ꯍꯥꯐ ꯐꯥꯎꯕ ꯗ꯭ꯔꯣꯗ ꯂꯩꯈꯤ꯫ ꯁꯦꯀꯦꯟ ꯍꯥꯐꯀꯤ ꯃꯦꯆꯀꯤ ꯃꯤꯅꯤꯠ 64 ꯆꯠꯄꯗ ꯇ꯭ꯔꯥꯎꯒꯤ ꯖꯔꯁꯤ ꯅꯝꯕꯔ 7ꯅ ꯒꯣꯜ ꯑꯃ ꯆꯟꯗꯨꯅ ꯇꯤꯝ ꯑꯁꯤꯒꯤ ꯒꯣꯜ 2 ꯐꯪꯗꯨꯅ ꯃꯥꯏ ꯄꯥꯛꯈꯤ꯫ ꯄꯣꯁ ꯃꯦꯆ ꯀꯟꯐꯔꯦꯟꯁꯇ ꯅꯦꯔꯣꯀꯥ FCꯒꯤ ꯀꯣꯆ ꯒꯤꯐ꯭ꯠ ꯔꯥꯏꯈꯥꯟꯅ ꯐꯣꯡꯗꯣꯛꯈꯤꯕꯗ, ꯄ꯭ꯂꯦꯌꯔꯁꯤꯡ ꯃꯃꯥꯡꯒꯤ ꯄ꯭ꯂꯦ ꯁꯥꯟꯅꯔꯨꯕꯒꯤ ꯅꯤꯡꯊꯤꯅ ꯄꯣꯊꯥꯕ ꯐꯪꯗꯕꯅ ꯃꯈꯣꯏꯒꯤ ꯁ꯭ꯇꯦꯃꯤꯅꯥ ꯋꯥꯠꯄꯒꯤ ꯑꯁꯣꯏꯕꯁꯤꯡ ꯌꯥꯎꯈꯤ꯫ ꯃꯈꯥ ꯇꯥꯕ ꯃꯦꯆꯁꯤꯡꯗ ꯐꯨꯜ ꯄꯣꯏꯟꯠ ꯂꯧꯅꯕ ꯍꯣꯠꯅꯒꯅꯤ ꯍꯥꯏꯈꯤ꯫ ꯑꯃꯔꯣꯝꯗ, ꯉꯁꯤ ꯐꯨꯜ ꯄꯣꯏꯟꯠ ꯐꯪꯕꯒꯤꯗꯤ ꯌꯥꯝꯅ ꯅꯨꯡꯉꯥꯏꯕ ꯐꯥꯎꯏ꯫ ꯃꯈꯥ ꯇꯥꯕ ꯃꯦꯆꯁꯤꯡꯗ ꯍꯦꯟꯅ ꯃꯥꯏ ꯄꯥꯛꯅꯕ ꯑꯍꯣꯡꯕ ꯑꯃ ꯎꯒꯅꯤ ꯍꯥꯏꯅ ꯇ꯭ꯔꯥꯎꯒꯤ ꯀꯣꯆ ꯗꯤꯃꯤꯇ꯭ꯔꯤꯁꯅ ꯐꯣꯡꯗꯣꯛꯈ꯭ꯔꯦ꯫ ꯍꯧꯖꯤꯛ ꯇꯦꯕꯜ ꯇꯦꯂꯤꯗ ꯆꯔꯆꯤꯜ ꯕ꯭ꯔꯗꯔꯁ FC ꯑꯃꯗꯤ ꯃꯣꯍꯟ ꯕꯒꯥꯟꯗ ꯄꯣꯏꯟꯠ 10 10 ꯐꯪꯗꯨꯅ ꯑꯍꯥꯟꯕ ꯑꯃꯗꯤ ꯑꯅꯤꯁꯨꯕꯗ ꯂꯩꯔꯤ꯫ ꯃꯅꯤꯄꯨꯔꯤ ꯀ꯭ꯂꯕ ꯅꯦꯔꯣꯀꯥ FC ꯑꯃꯗꯤ ꯇ꯭ꯔꯥꯎ ꯄꯣꯏꯟꯠ 5 5 ꯐꯪꯗꯨꯅ ꯃꯥꯄꯟꯁꯨꯕꯗ ꯑꯃꯗꯤ 10ꯁꯨꯕꯗ ꯂꯩꯔꯤ꯫ ꯂꯥꯛꯂꯤꯕ ꯖꯅꯋꯥꯔꯤꯒꯤ ꯇꯥꯡ 14ꯗ ꯅꯦꯔꯣꯀꯥ FCꯒ ꯔꯤꯌꯦꯜ ꯀꯥꯁꯃꯤꯔ FCꯒ ꯏꯝꯐꯥꯜꯒꯤ ꯈꯨꯃꯟ ꯂꯝꯄꯥꯛꯇ ꯁꯥꯟꯅꯒꯅꯤ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃ ꯄꯤꯖꯔꯤ꯫ ꯅꯨꯃꯤꯠ 5ꯅꯤ ꯆꯠꯊꯒꯗꯕ ꯒꯥꯟ-ꯉꯥꯏ ꯊꯧꯔꯝ ꯁ꯭ꯇꯦꯠꯀꯤ ꯊꯥꯛꯇ ꯄꯥꯡꯊꯣꯛꯈ꯭ꯔꯦ꯫ ꯃꯅꯤꯄꯨꯔꯗꯁꯨ ꯁꯤꯟꯃꯤꯁꯤꯡꯒꯤ ꯖꯦꯅꯔꯦꯜ ꯁ꯭ꯇ꯭ꯔꯥꯏꯛ ꯆꯠꯊꯈ꯭ꯔꯦ꯫ ꯂꯣꯏꯅꯅ ꯌꯨꯀ꯭ꯔꯦꯅꯤꯌꯟ ꯑꯦꯌꯔꯂꯥꯏꯟꯒꯤ ꯄ꯭ꯂꯦꯟ ꯑꯃ ꯀꯥꯏꯕꯗ ꯃꯤꯑꯣꯏ 176 ꯁꯤꯈ꯭ꯔꯦ꯫ ꯉꯁꯤꯒꯤꯗꯤ ꯄꯥꯎꯗꯝ ꯁꯟꯗꯣꯛꯆꯕ ꯃꯇꯥꯡ ꯑꯁꯤꯗ ꯂꯣꯏꯖꯔꯦ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫